ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯁꯦꯟꯗꯥꯟ ꯃꯥꯏꯕ ꯍꯥꯏꯔꯤꯕ ꯋꯥꯔꯤ ꯑꯁꯤꯒꯤ ꯇꯔꯨꯛꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ꯫ ꯃꯊꯪꯒꯤ ꯑꯌꯨꯛ ꯑꯉꯟꯕꯗꯅꯤ꯫ ꯍꯧꯖꯤꯛꯇꯤ ꯉꯟꯇꯥꯅ ꯑꯃꯥꯏꯕ ꯇꯦꯝꯕ ꯑꯃꯗꯤ ꯁꯥꯈꯤ ꯑꯗꯨ ꯍꯧꯒꯠꯆꯔꯤ꯫ ꯑꯌꯨꯛ ꯉꯟꯇꯥꯅ ꯃꯁꯥ ꯁꯦꯡꯗꯣꯛꯂꯒ ꯆꯥꯛ ꯏꯟꯖꯥꯡ ꯑꯗꯨ ꯃꯇꯤꯛ ꯆꯥꯅ ꯂꯣꯏꯔꯕ ꯃꯇꯨꯡꯗ ꯃꯈꯣꯏ ꯑꯅꯤꯁꯨ ꯆꯥꯔꯤ꯫ ꯑꯗꯨꯒ ꯃꯆꯥꯅꯨꯄꯤ ꯀꯣꯛꯍꯜꯂꯦꯟ ꯇꯥꯊꯣꯛꯂꯦ ꯑꯗꯨ ꯐꯖꯅ ꯊꯦꯝꯖꯤꯟꯕꯤꯔꯝꯃꯤ ꯁꯥꯈꯤꯅ꯫ "ꯏꯃꯥꯒꯤ ꯏꯕꯦꯝꯃ, ꯅꯪ ꯅꯪꯒꯤ ꯅꯧꯄꯥ ꯅꯤꯄꯥꯁꯤꯒ ꯂꯦꯡꯗꯅ ꯌꯨꯝ ꯑꯁꯤꯗ ꯂꯩꯔꯝꯒꯗꯕꯅꯤ꯫ ꯏꯃꯥ ꯍꯣꯏꯅ ꯂꯥꯛꯇ꯭ꯔꯤ ꯐꯥꯎꯕꯗꯤ꯫ ꯅꯪ ꯉꯁꯤꯁꯨꯅꯦ ꯅꯍꯥꯛꯀꯤ ꯃꯍꯩ ꯇꯝꯐꯝ ꯁꯪꯗ ꯆꯠꯂꯒ ꯂꯥꯏꯔꯤꯛ ꯇꯝꯕꯗꯣ ꯃꯗꯨ ꯂꯦꯞꯂꯣꯀꯣ꯫ ꯍꯌꯦꯡ ꯑꯁꯤ ꯐꯥꯎꯕꯗꯤ ꯅꯍꯥꯛ ꯂꯦꯞꯂꯣ꯫ ꯑꯗꯨꯗꯒꯤ ꯑꯃꯨꯛ ꯏꯃꯥꯅ ꯀꯥꯍꯜꯂꯔꯒꯗꯕꯅꯤ꯫" ꯇꯁꯦꯡꯅ ꯍꯥꯏꯔꯕꯗ ꯇꯥꯊꯣꯠꯂꯩꯗꯨꯗꯤ ꯌꯨꯝ ꯑꯁꯤꯗ ꯂꯩꯕ ꯌꯥꯝꯅ ꯀꯤꯔꯝꯃꯤ꯫ ꯃꯍꯥꯛ ꯍꯥꯏꯗꯕꯒꯤ ꯋꯥꯅꯤ꯫ ꯃꯧꯄꯥ ꯅꯤꯄꯥꯁꯤꯒ ꯇꯔꯛ ꯇꯔꯛ ꯂꯩꯔꯤꯉꯩ ꯁꯦꯔꯛꯇ ꯃꯈꯣꯏꯒꯤ ꯌꯨꯝ ꯑꯁꯤꯒꯤ ꯏꯃꯨꯡ ꯑꯁꯣꯝꯗꯒꯤ ꯑꯀꯤꯕꯒꯤ ꯈꯣꯟꯖꯦꯜ ꯀꯌꯥꯁꯨ ꯇꯠꯇꯅ ꯇꯥꯔꯤꯕꯅꯤ꯫ ꯃꯔꯝ ꯑꯗꯨꯅ ꯃꯍꯥꯛ ꯃꯄꯥꯜꯗ ꯃꯧꯄꯥ ꯅꯤꯄꯥꯁꯤꯒ ꯁꯥꯟꯅꯔꯒꯗ ꯂꯩꯕꯅꯤ꯫ ꯃꯁꯤꯅ ꯃꯍꯥꯛ ꯃꯃꯥ ꯑꯁꯤꯗ ꯌꯨꯝ ꯑꯁꯤꯗ ꯂꯩꯍꯧꯕꯁꯤ ꯀꯤꯖꯩ ꯍꯥꯏꯅ ꯅꯤꯡꯉꯥꯏ ꯇꯧꯔꯤ꯫ ꯃꯄꯥ ꯇꯦꯝꯕꯅ, "ꯑꯩ ꯏꯄꯥꯒꯤ ꯏꯕꯦꯝꯃ, ꯅꯃꯥꯅ ꯍꯥꯏꯔꯤꯕꯁꯤ ꯀꯣꯛ ꯌꯥꯕ ꯀꯩꯗꯧꯏ? ꯑꯩꯈꯣꯏꯅ ꯇꯧꯔꯤꯕ ꯆꯠꯂꯤꯕꯁꯤꯗꯒꯤ ꯐꯪꯂꯛꯄ ꯁꯦꯟꯁꯤꯡ ꯑꯗꯨꯅ ꯅꯪꯒꯤꯁꯨ ꯁꯅꯥ ꯑꯆꯧꯕ ꯑꯃ ꯁꯥꯔꯦꯗꯅ ꯍꯧꯖꯤꯛꯇꯤ꯫ ꯆꯠꯂꯦꯀꯣ꯫ ꯀꯔꯤꯒꯨꯝꯕ ꯏꯄꯥꯅ ꯍꯥꯏꯕ ꯋꯥꯗ ꯅꯪ ꯏꯟꯗ꯭ꯔꯕꯗꯤ ꯏꯄꯥꯒꯤ ꯆꯩ ꯈꯪꯉꯤꯗꯅ꯫ ꯅꯨꯡꯁꯤꯅ ꯂꯨꯅ ꯇꯧꯕꯤꯔꯕꯗꯤ ꯂꯨꯅ ꯇꯧꯕꯅꯤ, ꯑꯗꯨꯕꯨ ꯁꯥꯊꯤꯔꯕꯗꯤ ꯏꯄꯥ ꯑꯁꯤ ꯀꯌꯥꯝ ꯁꯥꯊꯤꯒꯦ ꯍꯥꯏꯕꯗꯨ ꯅꯪ ꯈꯪꯉꯤꯕ ꯅꯠꯇ꯭ꯔꯣ?" ꯑꯁꯨꯝꯅ ꯃꯆꯥꯅꯨꯄꯤ ꯇꯥꯊꯣꯠꯂꯩ ꯑꯃꯗꯤ ꯃꯆꯥꯅꯨꯄꯥ ꯑꯉꯥꯡ ꯃꯆꯥ ꯑꯗꯨ ꯄꯨꯂꯞ ꯁꯦꯟꯅꯔꯝꯂꯒ ꯌꯨꯝ ꯑꯗꯨꯗ ꯊꯝꯂꯝꯃꯤ꯫ ꯃꯇꯩ ꯃꯅꯥꯎ ꯑꯗꯨ ꯍꯧꯖꯤꯛ ꯃꯈꯣꯏꯅ ꯂꯥꯛꯈꯤꯕ ꯈꯨꯜ ꯑꯗꯨ ꯌꯧꯔꯔꯤ꯫ ꯈꯨꯜ ꯑꯁꯤ ꯑꯁꯨꯛꯀꯤ ꯃꯇꯤꯛ ꯃꯈꯣꯏꯒꯤ ꯈꯨꯜꯗꯒꯤꯗꯤ ꯌꯥꯝꯅ ꯆꯥꯎꯈꯠꯄ ꯈꯨꯜ ꯑꯃꯈꯛꯅꯤ꯫ ꯃꯐꯝ ꯈꯨꯗꯤꯡꯃꯛꯇ ꯆꯦꯛꯅ ꯁꯥꯕ ꯌꯨꯝꯇꯅ ꯊꯜꯂꯤ꯫ ꯑꯗꯨ ꯃꯈꯣꯏꯅ ꯁꯨꯝ ꯃꯤꯑꯣꯏꯗꯣ ꯍꯪ ꯍꯪꯗꯨꯅ ꯂꯥꯛꯄꯗ ꯃꯃꯩ ꯊꯪꯕꯤ ꯃꯤꯑꯣꯏ ꯑꯗꯨꯒꯤ ꯊꯣꯡꯒꯥꯜ ꯇꯝꯅ ꯆꯪꯂꯔꯤ꯫ ꯁꯥꯈꯤꯗꯤ ꯇꯁꯦꯡꯅꯃꯛ ꯌꯨꯝ ꯑꯁꯤꯗ ꯆꯪꯕꯗ ꯑꯀꯤꯕ ꯑꯃꯗꯤ ꯄꯣꯛꯏ꯫ ꯇꯦꯝꯕꯅ, "ꯍꯥꯏ ꯅꯨꯄꯤꯌꯥ, ꯂꯥꯛꯂꯣ ꯆꯪꯉꯁꯤꯅꯦ꯫ ꯅꯪꯅ ꯁꯨꯝ ꯑꯁꯤꯗ ꯂꯩꯔꯒꯦ ꯍꯥꯏꯔꯤꯕ꯭ꯔꯣ? ꯂꯥꯛꯂꯣ, ꯂꯥꯛꯂꯣ꯫" ꯁꯥꯈꯤꯗꯤ ꯃꯁꯥꯗ ꯀꯔꯤꯒꯨꯝꯕ ꯑꯃꯗꯤ ꯐꯥꯎꯔꯕꯅꯤ꯫ ꯇꯁꯦꯡꯅ ꯍꯥꯏꯔꯕꯗ ꯁꯥꯈꯤ ꯑꯁꯤ ꯂꯥꯏꯒꯤ ꯃꯔꯝꯗ ꯀꯔꯤꯁꯨ ꯈꯪꯖꯗꯕ ꯏꯆꯝ ꯆꯝꯕ ꯑꯄꯪꯕꯤꯅꯤ꯫ ꯑꯗꯨ ꯃꯍꯥꯛꯀꯤ ꯃꯁꯥ ꯑꯁꯤꯗ ꯀꯔꯤꯅꯣ ꯍꯥꯏꯉꯝ ꯇꯧꯉꯝꯗꯕ ꯏꯊꯤꯜ ꯑꯃꯗꯤ ꯐꯥꯎꯔꯅꯤ꯫ ꯇꯦꯝꯕꯕꯨ ꯃꯍꯥꯛꯅ ꯉꯥꯏꯈꯣ ꯍꯥꯏꯗꯨꯅ ꯈꯥꯝꯂꯒ, "ꯅꯤꯄꯥ, ꯑꯩꯈꯣꯏꯅ ꯂꯥꯛꯂꯤꯕ ꯈꯨꯜ ꯑꯁꯤꯗꯤ ꯃꯥꯏꯀꯩ ꯈꯨꯗꯤꯡ ꯌꯦꯡꯂꯨ ꯌꯦꯡꯂꯨꯕꯗ ꯑꯌꯥꯝꯕꯅ ꯆꯦꯛꯀꯤ ꯌꯨꯝ ꯉꯥꯛꯇꯃꯛ ꯁꯥꯏ꯫ ꯑꯗꯨꯕꯨ ꯑꯩꯈꯣꯏꯅ ꯍꯧꯖꯤꯛ ꯆꯪꯂꯤꯕ ꯌꯨꯝ ꯑꯁꯤꯅ ꯊꯥꯏꯅꯒꯤ ꯁꯪꯒꯥꯏ ꯌꯨꯝꯁꯥ ꯑꯣꯏꯅ ꯁꯥꯔꯤꯕꯁꯤꯕꯨ ꯍꯦꯛ ꯌꯦꯡꯕꯗ ꯃꯈꯣꯏꯒꯤ ꯁꯨꯃꯥꯡ ꯊꯤꯂꯣꯡ ꯑꯁꯤꯁꯨ ꯏꯁꯨꯛ ꯍꯦꯛ ꯁꯨꯛꯏ꯫ ꯑꯩꯗꯤ ꯆꯪꯕꯗꯕꯨ ꯀꯤꯗ꯫" ꯇꯦꯝꯕꯅ, "ꯍꯥꯏ ꯅꯨꯄꯤ, ꯇꯔꯦꯠ ꯁꯦꯟꯖꯥꯎ ꯋꯥꯠꯇ ꯄꯥꯗꯕ ꯏꯃꯨꯡꯅꯤꯅꯦ꯫ ꯃꯈꯣꯏꯒꯤ ꯑꯁꯤꯗ ꯊꯥꯏꯅꯒꯤ ꯑꯍꯜ ꯑꯃ ꯂꯩ ꯍꯥꯏꯕꯒꯨꯝ ꯇꯧ꯫ ꯆꯍꯤ 107 ꯁꯨꯔꯦ ꯍꯥꯏꯕꯅꯤ ꯃꯍꯥꯛ ꯂꯩꯕꯅꯅꯤ ꯊꯥꯏꯅꯒꯤ ꯌꯨꯝꯁꯥ ꯑꯁꯤꯗ ꯁꯥꯔꯤꯕꯁꯤ꯫ ꯑꯩꯅ ꯁꯨꯝ ꯇꯥꯕꯗ ꯆꯦꯛꯀꯤ ꯌꯨꯝ ꯁꯥꯁꯤ ꯍꯥꯏꯔꯨꯕꯗ ꯑꯍꯜ ꯑꯗꯨꯅ ꯌꯥꯝꯅ ꯁꯥꯎꯏ ꯍꯥꯏꯅ ꯍꯥꯏ꯫ ꯆꯪꯉꯁꯤ ꯂꯥꯎꯅꯦ꯫" ꯑꯁꯨꯝꯅ ꯃꯇꯩ ꯃꯅꯥꯎ ꯑꯅꯤꯗꯨ ꯆꯪꯉꯛꯏ꯫ ꯁꯨꯃꯥꯡ ꯊꯤꯂꯣꯡ ꯑꯗꯨ ꯏꯆꯤꯛ ꯍꯦꯛ ꯆꯤꯛꯏ꯫ ꯃꯤ ꯑꯃꯠꯇ ꯃꯋꯥꯈꯣꯜ ꯃꯤꯅꯤꯟꯈꯣꯜ ꯇꯥꯗꯦ꯫ ꯇꯦꯝꯕꯅ ꯖꯨꯔꯤ ꯃꯈꯥꯗꯨꯗ ꯂꯦꯞꯂꯒ, "ꯌꯨꯝ ꯑꯁꯤꯕꯨ ꯃꯤ ꯂꯩꯕ꯭ꯔꯣ? ꯌꯨꯝ ꯑꯁꯤꯕꯨ ꯁꯥꯟꯅꯍꯣꯏꯒꯤ ꯌꯨꯝ ꯅꯠꯇꯕ꯭ꯔꯣ ꯃꯁꯤꯕꯣ? ꯀꯔꯤꯅꯣ ꯇꯧꯔꯤꯕꯁꯤꯕꯣ? ꯑꯩ ꯅꯨꯄꯤ, ꯅꯪ ꯑꯃꯨꯛ ꯀꯧ꯫" ꯑꯃꯨꯛ ꯀꯧꯔꯦ ꯁꯈꯤꯅꯤ꯫ ꯃꯃꯩ ꯊꯪꯗꯗꯤ ꯑꯍꯜꯒꯤ ꯃꯇꯝ ꯌꯥꯝꯅ ꯑꯣꯏꯔꯕ, ꯃꯈ꯭ꯋꯥꯡ ꯀꯣꯜꯂꯤ ꯀꯣꯜꯂꯤ ꯇꯧꯔꯕ, ꯃꯃꯤꯠ ꯑꯗꯨꯅ ꯏꯀꯨꯠ ꯀꯨꯠꯄ ꯆꯩꯁꯨ ꯑꯃ ꯄꯥꯏꯕ ꯑꯃ ꯊꯣꯔꯛꯂꯝꯃꯤ꯫ ꯍꯦꯛ ꯌꯦꯡꯕꯗ ꯆꯍꯤ 107 ꯁꯨꯕ ꯃꯤꯑꯣꯏ ꯑꯗꯨꯗꯤ ꯃꯥꯟꯗꯦ꯫ ꯅꯍꯥ ꯑꯣꯏꯔꯤꯕ ꯆꯍꯤ 60-70ꯒ ꯁꯨꯕ ꯃꯤꯑꯣꯏꯗꯤ ꯃꯥꯜꯂꯤ꯫ ꯃꯗꯨ ꯎꯕꯗ ꯇꯦꯝꯕꯅ, "ꯌꯨꯝ ꯑꯁꯤꯕꯨ ꯁꯥꯅꯧꯍꯣꯏꯒꯤ ꯌꯨꯝ ꯑꯣꯏꯔꯕ꯭ꯔꯥ?" ꯑꯍꯜ ꯑꯗꯨꯅ, "ꯍꯥꯏ ꯏꯕꯨꯡꯉꯣ, ꯁꯥꯅꯧꯇꯣꯟ ꯍꯥꯏꯕ ꯅꯠꯇꯕ꯭ꯔꯣ?" "ꯃꯥꯅꯤ, ꯃꯥꯅꯤ, ꯁꯥꯅꯧꯇꯣꯟ ꯍꯥꯏꯔꯤꯕꯗꯣ ꯏꯁꯥꯃꯛꯅꯤ꯫ ꯀꯥꯈꯠꯂꯛꯎꯅꯦ, ꯀꯥꯈꯠꯂꯛꯎꯅꯦ꯫" ꯃꯈꯣꯏ ꯃꯇꯩ ꯃꯅꯥꯎ ꯑꯅꯤꯗꯨ ꯀꯨꯐꯦꯠ ꯀꯥꯐꯦꯠ ꯌꯦꯡꯅꯩ꯫ ꯑꯗꯨꯒ, "ꯀꯔꯤꯅꯣ ꯍꯥꯏꯔꯤꯕꯁꯤꯕꯣ? ꯍꯪꯂꯛꯄꯅ, ꯍꯥꯏꯔꯛꯄꯅ ꯁꯥꯅꯧ ꯍꯥꯏꯔꯛꯄꯅꯤ꯫ ꯑꯗꯨꯒ ꯁꯥꯅꯧꯇꯣꯟ ꯍꯥꯏꯔꯤꯕꯁꯤꯕꯨ ꯃꯤꯡꯗꯥꯁꯤ ꯆꯞ ꯃꯥꯟꯅꯔꯤꯕ ꯖꯥꯠꯂꯥ? ꯄꯥꯕꯨꯡ, ꯑꯩꯈꯣꯏ ꯃꯐꯝ ꯑꯁꯤꯗ ꯂꯥꯏꯒꯤ ꯌꯦꯡꯕ ꯂꯥꯛꯆꯕꯅꯤ꯫ ꯑꯩ ꯏꯁꯥꯃꯛ ꯑꯃꯥꯏꯕ ꯇꯦꯝꯕꯅꯤ꯫" ꯑꯍꯜ ꯑꯗꯨꯅ ꯊꯧꯑꯣꯏꯗꯕꯒꯤ ꯃꯑꯣꯡꯗ ꯅꯣꯛꯐꯦꯠ ꯇꯧꯔꯒ, "ꯈꯪꯉꯤ, ꯈꯪꯉꯤ꯫ ꯐꯔꯦ ꯏꯕꯨꯡꯉꯣ꯫ ꯏꯕꯦꯝꯃ, ꯁꯤꯗꯤ ꯇꯥꯕ ꯅꯨꯡꯉꯥꯏꯇꯦ꯫ ꯂꯥꯎ, ꯏꯃꯨꯡꯗ ꯆꯪꯁꯤ ꯂꯥꯎ꯫ ꯅꯉꯣꯟꯗ ꯑꯩ ꯀꯔꯤꯒꯨꯝꯕ ꯋꯥꯐꯝ ꯈꯔ ꯁꯤꯟꯅꯒꯦ꯫" ꯇꯦꯝꯕꯗꯤ ꯆꯤꯡꯗꯤ ꯆꯤꯡꯅꯔꯦ꯫ ꯑꯗꯨꯕꯨ ꯑꯍꯜ ꯑꯗꯨꯅ ꯍꯥꯏꯕꯒꯤ ꯃꯇꯨꯡ ꯏꯟ ꯃꯌꯥꯏ ꯀꯥ ꯑꯗꯨꯝꯗ ꯆꯪꯈ꯭ꯔꯦ꯫ ꯊꯣꯡ ꯑꯗꯨ ꯆꯦꯠꯅ ꯂꯣꯟꯁꯤꯜꯂꯤ꯫ ꯑꯗꯨꯒ ꯑꯍꯜ ꯑꯗꯨꯒ ꯇꯦꯝꯕꯒ ꯖꯨꯔꯨ ꯖꯨꯔꯥ ꯖꯨꯔꯨ ꯖꯨꯔꯥ ꯋꯥꯔꯤ ꯁꯥꯟꯅꯔꯒ ꯊꯣꯡ ꯑꯗꯨ ꯍꯥꯡꯗꯣꯛꯂꯒ ꯑꯃꯨꯛ ꯊꯣꯛꯂꯛꯏ꯫ ꯇꯦꯝꯕꯗꯤ ꯃꯃꯤꯠꯀꯥꯗꯣ ꯆꯞ ꯌꯨꯡꯈ꯭ꯔꯦ꯫ ꯃꯍꯥꯛ ꯑꯗꯣ ꯃꯁꯥꯗ ꯇꯨ ꯆꯨꯡꯕꯒꯨꯝ ꯇꯧꯔꯤ꯫ ꯑꯍꯜ ꯑꯗꯨꯅ ꯅꯣꯛꯀ꯭ꯔꯦꯝ ꯍꯥꯏꯒ꯭ꯔꯦꯝꯅꯔꯒ ꯃꯍꯥꯛꯀꯤ ꯐꯝ ꯑꯗꯨꯗ ꯐꯝꯃꯤ꯫ ꯈꯣꯡꯒ꯭ꯔꯥꯏꯒ ꯆꯜꯂꯗꯨꯅ ꯃꯈꯣꯡꯗ ꯇꯥꯟꯒ ꯊꯥ ꯊꯥꯗꯅ ꯌꯦꯡꯂꯤ꯫ "ꯍꯥ? ꯑꯃꯥꯏꯕ ꯇꯦꯝꯕ, ꯅꯪꯅ ꯀꯔꯤ ꯄꯥꯝꯂꯤꯕ? ꯍꯥꯏꯔꯣ, ꯍꯥꯏꯔꯣ, ꯑꯩꯗꯤ ꯃꯗꯨꯒꯤꯗꯃꯛ ꯀꯧꯕꯅꯤ꯫" ꯇꯦꯝꯕꯗꯤ ꯃꯍꯥꯛꯀꯤ ꯅꯨꯄꯤ ꯑꯗꯨꯗ ꯀꯨꯐꯦꯠ ꯀꯥꯐꯦꯠ ꯌꯦꯡꯉꯤ꯫ ꯑꯗꯨꯒ, "ꯅꯤꯄꯦ, ꯅꯪ ꯑꯁꯣꯝꯗ ꯑꯃꯨꯛꯇ ꯂꯩꯊꯣꯔꯛꯎ꯫ ꯑꯩ ꯑꯃꯨꯛꯇ ꯈꯟꯅꯖꯔꯛꯈꯤꯒꯦ, ꯑꯗꯨꯒ ꯍꯥꯏꯖꯔꯛꯀꯦ꯫" ꯃꯍꯥꯛꯀꯤ ꯅꯨꯄꯤ ꯁꯥꯈꯤ ꯑꯗꯨꯒ ꯃꯍꯥꯛꯀ ꯌꯦꯅꯈꯥ ꯑꯗꯣꯝꯗ ꯂꯩꯊꯣꯔꯛꯏ꯫ ꯁꯥꯈꯤꯅ, "ꯀꯩꯗꯧꯔꯒꯦ ꯃꯣꯏ ꯕꯕꯥ? ꯑꯍꯜ ꯑꯁꯤꯅ ꯍꯥꯏꯔꯤꯕꯁꯤꯕꯨ ꯀꯔꯤꯅꯣ?" ꯇꯦꯝꯕꯅ, "ꯍꯥꯏ ꯅꯤꯄꯦ, ꯑꯍꯜ ꯑꯁꯤꯗꯤ ꯑꯔꯥꯏꯕ ꯃꯤ ꯅꯠꯇꯦꯗꯅ꯫ ꯌꯦꯡꯉꯨꯅꯦ, ꯃꯍꯥꯛꯀꯤ ꯃꯑꯣꯡ ꯃꯇꯧ ꯁꯑꯣꯡ ꯁꯕꯥꯟꯁꯤꯒ ꯆꯍꯤ 107 ꯁꯨꯔꯦ ꯍꯥꯏꯔꯤꯕꯗꯣ ꯃꯥꯜꯂꯤꯕ꯭ꯔꯅꯤ? ꯑꯩꯗꯤ ꯁꯅꯧ ꯍꯥꯏꯗꯨꯅ ꯐꯣꯟ ꯇꯧꯔꯛꯏꯕꯗꯣ ꯃꯗꯨ ꯅꯍꯥꯒ ꯌꯥꯝꯅ ꯃꯥꯜꯂꯨꯔꯕꯅꯤ꯫ ꯈꯣꯟꯖꯦꯜꯁꯨ ꯐꯣꯟꯗ ꯍꯥꯏꯔꯛꯈꯤꯕꯗꯨꯒ ꯃꯁꯤꯗ ꯂꯩꯔꯝꯂꯤꯕ ꯁꯤ ꯅꯤꯄꯥꯗꯤ ꯃꯥꯟꯅꯗꯦꯗꯅ꯫ ꯃꯈꯣꯏ ꯌꯨꯝꯗ ꯑꯍꯜ ꯑꯃꯁꯨ ꯂꯩ ꯍꯥꯏꯔꯤꯕꯁꯤ꯫ ꯑꯁ, ꯑꯩ ꯒ꯭ꯌꯥꯟꯒ ꯉꯥꯎꯏꯗ꯫ ꯃꯍꯥꯛꯅ ꯍꯥꯏꯔꯤꯕ ꯁꯤꯅꯤ꯫ ꯑꯍꯜ ꯑꯁꯤ ꯃꯁꯥꯒ ꯇꯒꯠ ꯇꯒꯠ ꯇꯦꯛꯑꯒ ꯂꯩꯔꯤꯕꯁꯤ ꯃꯈꯣꯏꯗ ꯋꯥ ꯁꯥꯟꯅꯩ ꯍꯥꯏꯗꯅ ꯍꯥꯏ꯫ ꯁꯤꯒꯗꯕ ꯇꯥꯟꯐꯝ ꯀꯌꯥꯁꯨ ꯃꯍꯥꯛꯅ ꯀꯥꯟ ꯀꯥꯟꯗꯅ ꯂꯥꯛꯄꯅꯤ ꯍꯥꯏ꯫ ꯃꯍꯥꯛꯀꯤ ꯃꯐꯝꯗ ꯄꯨꯟꯁꯤ ꯁꯥꯡꯇꯣꯛꯅꯕꯒꯤ ꯀꯔꯤꯒꯨꯝꯕ ꯑꯃ ꯑꯩꯉꯣꯟꯗ ꯇꯧꯕꯤꯌꯨ ꯍꯥꯏꯔꯤꯅꯤ꯫ ꯑꯁ, ꯑꯩꯅ ꯀꯔꯤꯁꯨ ꯈꯪꯗ꯭ꯔꯤꯕꯁꯤꯒ ꯀꯔꯤꯕꯨ ꯇꯧꯒꯗꯕꯅꯣ ꯑꯩ ꯈꯪꯗ꯭ꯔꯦꯗ ꯅꯨꯄꯤ꯫ ꯁꯥꯈꯤ ꯉꯥꯏꯍꯥꯛꯇꯪ ꯋꯥꯈꯜ ꯈꯜꯂꯤ꯫ ꯏꯄꯥ, ꯑꯁꯨꯝꯅ ꯇꯧꯔꯁꯤ꯫ ꯑꯍꯜ ꯑꯁꯤꯒꯤꯅꯤ ꯍꯥꯏꯗꯨꯅ ꯂꯨꯅ ꯊꯝꯖꯕ, ꯂꯨꯅ ꯂꯩꯖꯕ ꯃꯔꯟ ꯃꯊꯨꯝ ꯄꯣꯠꯁꯛ ꯑꯃꯗꯤ ꯂꯩꯔꯝꯒꯅꯤ꯫ ꯃꯗꯨꯕꯨ ꯑꯩꯈꯣꯏꯗ ꯀꯠꯂꯨ꯫ ꯑꯗꯨꯒ ꯍꯥꯏꯔꯤꯕꯗꯣ ꯃꯗꯨ ꯑꯩꯈꯣꯏꯅ ꯄꯤꯔꯒꯦ꯫ ꯅꯁꯥꯗꯨ ꯇꯦꯛꯇ ꯀꯥꯏꯗꯅ ꯍꯦꯟꯅ ꯄꯨꯟꯁꯤ ꯅꯨꯡꯁꯥꯡꯅꯕꯒꯤ ꯄꯣꯠꯂꯝ ꯑꯗꯨ ꯑꯩꯈꯣꯏꯅ ꯍꯥꯏꯔꯒꯦ ꯍꯥꯏꯗꯨꯅ ꯍꯦꯛꯇꯃꯛ ꯍꯥꯏꯌꯨ꯫ ꯏꯊꯥ ꯍꯦꯛ ꯊꯥꯖꯗꯅ ꯁꯥꯈꯤꯅ ꯍꯥꯏꯔꯛꯄꯗꯨꯗ ꯇꯦꯝꯕꯗꯣ ꯉꯛꯏ꯫ ꯍꯥꯏ ꯅꯨꯄꯤ, ꯐꯥꯒꯤ ꯐꯔꯥꯡ ꯅꯠꯇꯦꯅꯦ꯫ ꯃꯁꯤꯒꯤ ꯅꯤꯄꯥꯁꯤ ꯇꯥꯟ ꯆꯥꯔꯕꯗꯤ ꯑꯃꯥꯏꯕ ꯑꯣꯏꯔꯝꯅꯤꯅꯦ꯫ ꯑꯩꯒꯤ ꯏꯃꯨꯡꯁꯦ ꯍꯟꯗꯛ ꯁꯦꯒꯥ ꯀꯥꯏꯅ ꯆꯠꯄꯁꯤꯗ ꯑꯩꯉꯣꯟꯗꯒꯤ ꯃꯇꯦꯡ ꯅꯤꯒꯦ ꯍꯥꯏꯗꯨꯅ ꯇꯧꯔꯛꯄ ꯑꯣꯏꯔꯝꯒꯅꯤ꯫ ꯀꯔꯤꯒꯨꯝꯕ ꯈꯨꯖꯤꯟ ꯈꯨꯅꯥꯟꯊꯣꯛ ꯑꯩꯈꯣꯏꯅ ꯇꯧꯔꯤꯕ ꯊꯕꯛ ꯑꯁꯤ ꯃꯥꯏꯊꯤꯔꯕꯗꯤ ꯑꯩꯈꯣꯏ ꯇꯨꯡꯗ ꯐꯠꯇꯕ ꯍꯥꯏꯕꯗꯣ ꯇꯥꯒꯅꯤꯀꯣ꯫ ꯈꯨꯗꯣꯡꯊꯤꯕ ꯅꯪꯂꯛꯀꯅꯤꯅꯦ ꯅꯪꯕꯣ꯫ ꯁꯥꯈꯤꯅ, ꯍꯦꯔꯥ ꯅꯤꯄꯥ, ꯍꯧꯖꯤꯛꯄꯨ ꯂꯥꯛꯂꯒ ꯑꯃꯨꯛ ꯀꯤꯊꯤ ꯀꯤꯔꯨꯝ ꯇꯧꯔꯒ ꯍꯟꯕ ꯌꯥꯔꯤꯕ꯭ꯔꯣ? ꯁꯦꯜꯁꯤꯡ ꯑꯁꯤ ꯐꯛꯇꯅ ꯂꯧꯒꯗꯕꯅꯤ꯫ ꯈꯣꯏꯗ ꯋꯥ ꯁꯥꯟꯅꯔꯒ ꯁꯤꯐꯝ ꯊꯣꯛꯂꯕ ꯃꯍꯥꯛꯅ ꯍꯧꯖꯤꯛ ꯐꯥꯎꯕ ꯍꯤꯡꯂꯤ ꯍꯥꯏꯔꯤꯕꯁꯤ, ꯃꯁꯤ ꯑꯩ ꯌꯥꯅꯤꯡꯗꯦꯗ꯫ ꯃꯔꯝꯁꯦ ꯑꯁꯤꯒ ꯍꯥꯏꯔꯨꯔꯕꯗꯤ ꯁꯦꯟ ꯇꯥꯈꯠꯇꯅ ꯂꯧꯊꯣꯛꯀꯗꯕꯅꯤ꯫ ꯑꯩ ꯍꯥꯏꯒꯦꯁꯤ ꯃꯨꯟꯅ ꯇꯥꯔꯣ ꯅꯤꯄꯥ꯫ ꯑꯁꯨꯝꯅ ꯇꯧꯕꯅꯤ꯫ ꯃꯍꯥꯛꯀꯤ ꯂꯨꯅ ꯊꯝꯖꯕ ꯃꯔꯟ ꯃꯊꯨꯝ ꯄꯣꯠꯁꯛ ꯑꯃꯗꯤ ꯂꯩꯔꯝꯒꯅꯤꯗꯅ, ꯃꯗꯨꯕꯨ ꯅꯉꯣꯟꯗ ꯄꯤꯔꯦ ꯍꯥꯏꯔꯒꯅꯤ꯫ ꯃꯍꯥꯛꯀꯤ ꯃꯐꯝꯗ ꯅꯍꯥꯛꯅ ꯑꯁꯨꯝꯅ ꯍꯥꯏꯒꯗꯕꯅꯤ, "ꯅꯁꯥꯗꯨ ꯇꯒꯠ ꯇꯒꯠ ꯇꯦꯛꯅ ꯂꯩꯔꯒꯦ ꯍꯥꯏꯔꯕꯗꯤ ꯂꯥꯏꯔꯦꯜ ꯑꯆꯧꯕ ꯑꯃ ꯐꯥꯎ, ꯂꯥꯏꯔꯦꯜ ꯑꯆꯧꯕꯗꯣ ꯅꯍꯥꯛꯅ ꯃꯇꯨꯞ ꯇꯔꯦꯠ ꯀꯛꯂꯒ ꯅꯣꯡꯃ ꯅꯣꯡꯃꯒꯤ ꯃꯇꯨꯞ ꯑꯃꯃꯝ ꯊꯣꯡꯂꯒ ꯆꯥꯎ ꯍꯥꯏꯗꯨꯅ ꯍꯥꯏꯌꯨ꯫ ꯅꯨꯃꯤꯠ ꯁꯤꯡꯕꯨꯝ 7ꯅꯤ ꯆꯥꯒꯗꯕꯅꯤ ꯍꯥꯏꯗꯨꯅ ꯍꯥꯏꯌꯨ꯫ ꯑꯗꯨ ꯑꯣꯏꯔꯕꯗꯤ ꯃꯍꯥꯛꯅꯁꯨ ꯈꯔ ꯊꯥꯖꯕ ꯌꯥꯏꯗꯅ, ꯅꯠꯇꯅ ꯑꯇꯩ ꯄꯣꯠꯂꯝ ꯀꯌꯥꯒ ꯍꯥꯏꯔꯨꯔꯕꯗꯤ ꯊꯥꯖꯔꯔꯣꯏ, ꯃꯍꯥꯛꯅ ꯆꯤꯡꯅꯔꯒꯅꯤ꯫" ꯃꯇꯩ ꯃꯅꯥꯎ ꯑꯅꯤꯃꯛꯇꯣ ꯇꯨꯡꯒꯤ ꯀꯔꯤꯁꯨ ꯈꯟꯊꯕ ꯇꯧꯗ ꯇꯦꯝꯃꯁꯨ ꯍꯔꯥꯎ ꯍꯔꯥꯎꯅ ꯆꯪꯉꯤ꯫ ꯑꯗꯨꯒ, "ꯑꯣꯖꯥ ꯍꯥꯏꯅ ꯍꯦꯛꯇꯃꯛ ꯀꯧꯖꯔꯒꯦ, ꯑꯩꯅ ꯉꯁꯥꯏꯗꯒꯤ ꯀꯧꯔꯤꯕ ꯃꯤꯡꯒꯧꯗꯣ ꯁꯣꯏꯅꯔ ꯃꯥꯜꯂꯤ꯫ ꯑꯣꯖꯥ, ꯑꯁꯨꯝꯅ ꯇꯧꯕꯅꯤ꯫ ꯊꯕꯛ ꯑꯁꯤ ꯑꯩꯈꯣꯏ ꯃꯃꯥꯡꯗ ꯀꯅꯥꯗꯁꯨ ꯇꯧꯗꯤ ꯇꯧꯗ꯭ꯔꯤ, ꯍꯥꯏꯗꯤ ꯍꯥꯏꯗꯣꯛꯇ꯭ꯔꯤ꯫ ꯑꯗꯣ ꯃꯁꯤ ꯃꯄꯨꯡ ꯐꯥꯅ ꯃꯥꯏ ꯄꯥꯛꯂꯦ ꯍꯥꯏꯕꯁꯤꯃꯗꯤ ꯑꯩꯅ ꯈꯪꯂꯤ꯫ ꯉꯁꯤ ꯑꯣꯖꯥꯒꯤ ꯃꯐꯝꯗ ꯇꯥꯛꯀꯗꯧꯔꯤꯕ ꯍꯤꯗꯥꯛ ꯑꯁꯤꯗꯤ ꯃꯁꯤ ꯇꯔꯥꯏꯕ ꯑꯃꯁꯨ ꯑꯣꯏꯗꯦ, ꯂꯥꯏꯔꯨ ꯍꯥꯏꯕꯗꯨꯅꯤ꯫ ꯑꯗꯨꯅ ꯑꯣꯖꯥ, ꯃꯁꯤꯒꯤ ꯃꯃꯜ ꯑꯣꯏꯅ ꯂꯨꯄꯥ 20,000 ꯑꯃꯒ, ꯑꯗꯨꯒ ꯑꯣꯖꯥꯒꯤ ꯂꯨꯅ ꯊꯝꯖꯕ, ꯀꯔꯤ ꯍꯥꯏꯒꯅꯤ, ꯂꯨꯅ ꯊꯝꯖꯕ ꯃꯥꯜ ꯆꯥꯡ ꯑꯣꯏꯔꯕꯁꯨ ꯑꯃꯒꯗꯤ ꯑꯩꯉꯣꯟꯗ ꯄꯤꯕꯤꯕ ꯇꯥꯏ꯫ ꯅꯠꯇ꯭ꯔꯕꯗꯤ ꯑꯩ ꯊꯕꯛ ꯑꯁꯤ ꯄꯥꯡꯕ ꯉꯝꯂꯣꯏꯗꯧꯔꯤ꯫" ꯑꯁꯤ ꯍꯥꯏꯔꯒ ꯇꯦꯝꯃ ꯅꯝꯃꯛꯏ꯫ ꯑꯍꯜꯒꯤ ꯃꯇꯝ ꯑꯣꯏꯔꯕꯗꯨꯁꯨ ꯍꯤꯡꯅꯤꯡꯕ ꯀꯧꯕꯅꯤꯅ ꯊꯋꯥꯏ ꯃꯥꯡꯗꯕꯅ ꯑꯊꯣꯏꯕꯅꯤ꯫ ꯏꯔꯜ ꯏꯊꯨꯝꯅꯕꯨ ꯀꯩꯗꯧꯔꯒꯗꯕꯅꯣ? ꯁꯤꯕꯗꯁꯨ ꯄꯨꯕ ꯌꯥꯗꯕꯁꯤꯕꯨ ꯍꯥꯏꯗꯨꯅ ꯃꯍꯥꯛꯅꯁꯨ ꯍꯔꯥꯎ ꯍꯔꯥꯎ ꯌꯥꯖꯔꯛꯂꯝꯃꯤ꯫ ꯂꯨꯄꯥ 20,000ꯗꯣ ꯉꯧꯔꯣꯛ ꯉꯧꯅ ꯍꯦꯛꯇꯃꯛ ꯊꯕꯛ ꯄꯥꯡꯊꯣꯛꯇ꯭ꯔꯤꯉꯩꯗ ꯇꯦꯝꯕ ꯑꯃꯗꯤ ꯁꯥꯈꯤꯒꯤ ꯃꯃꯥꯡꯗ ꯈꯤꯜꯂꯒ ꯊꯝꯃꯤ꯫ ꯑꯗꯨꯒ ꯃꯍꯥꯛꯀꯤꯅꯤ ꯍꯥꯏꯗꯅ ꯃꯇꯝ ꯌꯥꯝꯅ ꯀꯨꯏꯔꯕꯒꯤ ꯃꯃꯥꯡꯗꯒꯤ ꯃꯍꯥꯛꯅ ꯁꯅꯥꯒꯤ ꯆꯩꯁꯨ ꯑꯃꯈꯛ ꯁꯥꯔꯒ ꯊꯝꯕꯅꯤ꯫ ꯆꯩꯁꯨ ꯑꯁꯤꯃꯁꯨ ꯃꯇꯩ ꯃꯅꯥꯎꯗ ꯄꯤꯔꯝꯃꯤ꯫ "ꯍꯥꯏ ꯏꯕꯨꯡꯉꯣ, ꯆꯩꯁꯨ ꯑꯁꯤ ꯑꯩꯅ ꯅꯍꯥ ꯑꯣꯏꯔꯤꯉꯩ ꯃꯇꯝꯗ, ꯑꯩꯅ ꯑꯍꯜ ꯑꯣꯏꯔꯛꯂꯕ ꯀꯥꯟꯗ ꯁꯤꯖꯤꯟꯅꯅꯕ ꯍꯥꯏꯗꯨꯅ ꯁꯥꯈꯤꯕꯅꯤ꯫ ꯍꯧꯖꯤꯛꯇꯤ ꯆꯩꯁꯨ ꯑꯁꯤ ꯑꯩꯒꯤ ꯈ꯭ꯋꯥꯏꯗꯒꯤ ꯂꯨꯕ ꯄꯣꯠꯁꯛ ꯍꯥꯏꯕꯗꯨ ꯑꯣꯏꯔꯛꯂꯤ꯫ ꯆꯩꯁꯨ ꯌꯥꯎꯗ꯭ꯔꯕꯗꯤ ꯑꯩ ꯆꯠꯄ ꯉꯝꯗ꯭ꯔꯦ ꯍꯥꯏꯔꯤꯕ꯫ ꯑꯗꯨꯅ ꯃꯁꯤꯁꯨ ꯅꯇꯩ ꯅꯅꯥꯎꯒꯤ ꯃꯐꯝꯗ ꯑꯩ ꯀꯠꯊꯣꯛꯂꯕꯅꯤ꯫ ꯁꯦ, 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 ꯆꯩꯁꯨ ꯑꯁꯤ ꯍꯥꯏꯐꯦꯠ ꯌꯦꯡꯕꯗꯗꯤ ꯁꯅꯥꯅꯤ ꯍꯥꯏꯕ ꯈꯪꯂꯣꯏ꯫ ꯅꯈꯨꯠ ꯑꯗꯨꯅ ꯑꯍꯨꯝꯂꯛ ꯒ꯭ꯔꯤ ꯒ꯭ꯔꯤ ꯇꯛꯂꯕ ꯀꯥꯟꯗ ꯁꯅꯥ ꯃꯆꯨ ꯑꯁꯦꯡꯕ ꯐꯨꯗꯣꯔꯛꯀꯅꯤꯀꯣ꯫ ꯃꯁꯤꯁꯨ ꯂꯩꯋꯥ ꯃꯈꯜ ꯑꯃꯅꯤꯅꯦ" ꯍꯥꯏꯔꯒ ꯇꯦꯝꯃꯒꯤ ꯃꯇꯩ ꯃꯅꯥꯎꯗ ꯁꯅꯥꯒꯤ ꯆꯩꯁꯨ ꯑꯗꯨ ꯄꯤꯔꯝꯃꯤ꯫ ꯑꯗꯨꯒ ꯑꯍꯜ ꯑꯗꯨꯅ ꯎꯒꯤ ꯆꯩꯁꯨ ꯑꯃ ꯑꯣꯏꯅ ꯄꯥꯏꯔꯔꯤ꯫ ꯃꯇꯩ ꯃꯅꯥꯎ ꯑꯅꯤꯃꯛꯇꯨ ꯃꯤꯠꯌꯦꯡꯂꯤ꯫ ꯑꯍꯜ ꯑꯁꯤꯒꯤ ꯃꯑꯣꯡ ꯃꯇꯧ ꯑꯁꯤꯅ ꯇꯥꯛꯄꯗꯤ ꯑꯍꯜ ꯑꯁꯤ ꯌꯥꯝꯅ ꯍꯩꯊꯣꯏ ꯁꯤꯡꯊꯣꯏꯕ, ꯑꯃꯥꯏꯕ ꯑꯐꯥꯎꯕ ꯑꯃ ꯑꯣꯏꯔꯝꯂꯤ ꯍꯥꯏꯕꯁꯤ ꯃꯇꯩ ꯃꯅꯥꯎꯅꯁꯨ ꯈꯪꯂꯝꯃꯤ꯫ ꯃꯍꯥꯛꯅ ꯍꯥꯏꯒꯗꯧꯔꯤꯕ ꯄꯣꯔꯝ ꯈꯨꯗꯤꯡꯃꯛꯇꯣ ꯂꯥꯏꯔꯦꯜ ꯑꯗꯣ ꯃꯇꯨꯞ ꯇꯔꯦꯠ ꯊꯣꯛꯅ ꯀꯛꯂꯒ ꯅꯣꯡꯃ ꯅꯣꯡꯃꯒꯤ ꯆꯥꯒꯗꯕꯅꯤ ꯍꯥꯏꯕꯗꯣ ꯑꯍꯜ ꯑꯗꯨꯗ ꯍꯥꯏꯔꯝꯃꯤ꯫ ꯑꯍꯜ ꯑꯗꯨꯁꯨ ꯃꯍꯥꯛꯅ ꯑꯁꯨꯛ ꯀꯨꯏꯅ ꯑꯃꯥꯏꯕ ꯑꯣꯏꯔꯛꯄꯁꯤ ꯃꯁꯤ ꯑꯃꯨꯛꯇ ꯈꯪꯗꯕꯅꯤꯅ ꯃꯍꯥꯛꯁꯨ ꯊꯥꯗꯤ ꯊꯥꯖꯔꯝꯃꯤ꯫ "ꯆꯨꯝꯗꯤ ꯆꯨꯝꯂꯕ ꯅꯠꯇ꯭ꯔꯣ ꯅꯍꯥꯛꯅ ꯍꯥꯏꯔꯤꯕꯁꯤ? ꯑꯩꯗꯤ ꯊꯥꯗꯤ ꯊꯥꯖꯈꯤꯗ꯭ꯔꯦꯗ꯫ ꯑꯗꯨꯕꯨ ꯂꯥꯏꯔꯦꯜ ꯑꯁꯤ ꯀꯔꯝꯕ ꯃꯥꯏꯀꯩꯗꯒꯤ ꯐꯥꯒꯗꯕꯅꯣ? ꯃꯥꯏꯀꯩ ꯑꯃꯗꯤ ꯂꯩꯔꯝꯒꯅꯤꯗꯅ?" ꯇꯦꯝꯕꯅ, "ꯑꯣꯖꯥ, ꯑꯩꯁꯨ ꯃꯗꯨ ꯍꯥꯏꯒꯦꯗꯅ ꯇꯧꯔꯝꯕꯅꯤ꯫ ꯅꯣꯡꯆꯨꯞ ꯃꯥꯏꯀꯩ, ꯑꯣꯖꯥ ꯍꯣꯏꯒꯤ ꯌꯨꯝ ꯂꯩꯔꯤ ꯃꯥꯏꯀꯩ ꯑꯁꯤ, ꯃꯁꯤꯗ ꯑꯗꯨꯃꯛ ꯆꯨꯝꯗ꯭ꯔꯤꯡꯅ ꯆꯠꯄꯤꯌꯨ꯫ ꯑꯗꯨꯗ ꯐꯥꯒꯗꯕꯅꯤ꯫ ꯂꯥꯏꯔꯦꯜ ꯑꯗꯨꯅ ꯂꯩꯔꯝꯒꯗꯕ ꯃꯐꯝ ꯑꯗꯨꯗꯤ ꯑꯣꯖꯥꯅ ꯑꯗꯨꯃꯛ ꯊꯤꯕꯤꯔꯣ꯫" ꯑꯍꯜ ꯑꯗꯨꯅ, "ꯑꯦ, ꯕꯄꯥ, ꯑꯣꯟꯊꯣꯛꯅ ꯆꯥꯛꯈ꯭ꯔꯦꯗ꯫ ꯃꯤꯌꯥꯝꯅ ꯍꯥꯏꯅ ꯁꯣꯟꯅꯔꯤꯕ ꯑꯃꯥꯏꯕ ꯇꯦꯝꯕ ꯍꯩꯊꯣꯏ ꯁꯤꯡꯊꯣꯏ ꯍꯥꯏꯕꯁꯤ ꯑꯩꯗꯤ ꯉꯁꯤꯗ ꯈꯪꯂꯦꯗꯅ꯫ ꯆꯨꯝꯃꯤ, ꯑꯩꯈꯣꯏ ꯌꯨꯝ ꯑꯁꯤꯒꯤ ꯅꯣꯡꯆꯨꯞ ꯄꯥꯡ ꯃꯥꯏꯀꯩ ꯌꯨꯝ ꯑꯁꯤꯒꯤ ꯃꯄꯥꯕꯨ ꯑꯣꯏꯒꯅꯤꯅꯦ꯫ ꯈꯔ ꯆꯠꯂꯒ ꯄꯥꯊꯤ ꯄꯨꯝꯊꯤ ꯑꯣꯏꯅ ꯇꯧꯕ ꯑꯗꯨꯒꯨꯝꯂꯕ ꯂꯥꯏꯔꯦꯜ ꯄꯨꯡ ꯍꯥꯏꯗꯨꯅ ꯑꯃ ꯂꯩ꯫ ꯃꯗꯨꯗ ꯂꯥꯏꯔꯦꯜ ꯑꯁꯨꯛꯀꯤ ꯃꯇꯤꯛ ꯁꯥꯊꯣꯛꯈ꯭ꯔꯕ ꯖꯥꯠꯅꯤ꯫ ꯃꯗꯨꯗꯒꯤ ꯍꯦꯛꯇꯃꯛ ꯐꯥꯔꯒꯦ꯫" ꯑꯁꯤ ꯍꯥꯏꯔ ꯃꯇꯩ ꯃꯅꯥꯎꯁꯨ ꯃꯗꯥꯎꯒ ꯌꯥꯕꯅ ꯇꯥꯟ ꯆꯞ ꯆꯥꯅꯔꯦ ꯈꯟ ꯂꯨꯄꯥ 20,000 ꯑꯗꯨꯒ ꯁꯅꯥꯒꯤ ꯆꯩꯁꯨ ꯑꯗꯨꯒ ꯄꯨꯔꯒ ꯃꯌꯨꯝ ꯃꯥꯏꯀꯩ ꯇꯝꯅ ꯑꯗꯨꯃꯛ ꯂꯥꯛꯑꯝꯃꯤ꯫ ꯑꯍꯜ ꯑꯗꯨꯅ ꯃꯈꯣꯏ ꯑꯅꯤꯅ ꯊꯣꯛꯈ꯭ꯔꯤꯕꯗꯨꯕꯨ ꯃꯥꯏꯊꯣꯡ ꯑꯗꯨ ꯃꯃꯣꯟ ꯃꯤꯅꯣꯛ ꯅꯣꯛꯂꯒ ꯌꯦꯡꯉꯒ ꯂꯩꯍꯧꯏ꯫ ꯑꯍꯜ ꯑꯁꯤꯒꯤ ꯃꯍꯥꯛꯀꯤ ꯋꯥꯈꯜꯅꯨꯡꯗ ꯊꯃꯣꯏꯅꯨꯡꯗ ꯀꯔꯤꯒꯨꯝꯕ ꯑꯔꯣꯠꯄ ꯋꯥꯐꯝ ꯈꯔ ꯑꯃꯗꯤ ꯂꯩꯔꯤ ꯍꯥꯏꯕꯒꯤ ꯃꯃꯤꯗꯤ ꯃꯥꯏꯊꯣꯡ ꯑꯗꯨꯗ ꯇꯥꯔꯤ꯫ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯃꯃꯥ ꯃꯄꯥ ꯑꯅꯤꯃꯛꯇꯣ ꯃꯌꯨꯝꯗ ꯍꯜꯂꯛꯂꯤ꯫ ꯃꯇꯝ ꯑꯁꯤ ꯐꯥꯎꯕ ꯇꯥꯊꯣꯠꯂꯩ ꯑꯗꯣ ꯗꯥꯔꯤ ꯃꯄꯥꯜ ꯑꯗꯨꯗ ꯐꯝꯂꯒ ꯃꯍꯥꯛ ꯑꯗꯣ ꯃꯌꯨꯝꯗ ꯆꯪꯕ ꯀꯤꯖꯗꯅ ꯂꯩꯔꯝꯃꯤ꯫ ꯃꯃꯥ ꯃꯄꯥ ꯂꯥꯛꯄ ꯎꯕꯗ ꯏꯃꯥ ꯍꯥꯏꯔꯒ ꯄꯦꯔꯤ ꯄꯦꯔꯤ ꯇꯧꯔꯒ ꯆꯦꯟꯁꯤꯜꯂꯛꯂꯝꯃꯤ꯫ ꯁꯥꯈꯤꯅ, "ꯏꯕꯦꯝꯃ, ꯀꯩꯗꯧꯔꯒꯦꯅꯦ ꯅꯪꯕꯣ? ꯅꯗꯨ ꯅꯤꯡꯊꯧꯗꯤ ꯎꯗꯦ, ꯀꯔꯥꯏꯗꯕꯨ ꯂꯩꯈ꯭ꯔꯕꯒꯦꯅꯦ?" ꯇꯦꯝꯕꯅ, "ꯍꯩ ꯏꯕꯦꯝꯃ, ꯅꯧꯄꯥ ꯅꯤꯄꯥꯗꯤ ꯀꯗꯥꯏꯗ ꯂꯩꯈ꯭ꯔꯕ? ꯅꯍꯥꯟ ꯃꯈꯩꯗꯤ ꯃꯍꯥꯛꯁꯨ ꯇꯄꯤꯡ ꯇꯄꯤꯡ ꯆꯦꯟꯊꯣꯔꯛꯄꯅꯤ꯫" ꯇꯥꯊꯣꯠꯂꯩ ꯑꯗꯣ ꯀꯤꯔꯨꯝ ꯀꯤꯔꯨꯝ ꯇꯧꯔꯒ, "ꯕꯥꯕꯥ, ꯏꯗꯨ ꯅꯤꯡꯊꯧꯗꯣ ꯑꯩꯅ ꯏꯃꯨꯡ ꯑꯁꯣꯝꯗ ꯆꯪꯂꯤꯉꯩ, ꯃꯍꯥꯛꯀꯤ ꯂꯥꯏ ꯐꯤꯔꯤꯕꯤ ꯁꯥꯟꯅꯅꯕ ꯂꯧꯊꯣꯛꯂꯤꯉꯩꯗ ꯃꯍꯥꯛ ꯂꯩꯔꯝꯗ꯭ꯔꯦ꯫ ꯁꯨꯃꯥꯡꯗ ꯂꯩꯔꯝꯕꯅꯤ ꯍꯥꯏꯕꯅꯤ꯫ ꯉꯁꯥꯏ ꯅꯨꯡꯁꯥ ꯍꯥꯏꯊꯔꯛꯄ ꯃꯇꯝ ꯑꯗꯨꯗꯅꯤ ꯃꯍꯥꯛꯇꯤ ꯁꯨꯃꯥꯡ ꯑꯁꯤꯗ ꯁꯥꯟꯅꯔꯒ ꯂꯩꯍꯧꯕꯅꯤ꯫ ꯑꯩꯅ ꯂꯥꯏ ꯐꯤꯔꯤꯕꯤ ꯂꯧꯊꯣꯛꯑꯒ ꯊꯣꯛꯂꯛꯄꯗ ꯂꯩꯔꯝꯗ꯭ꯔꯤꯕꯅꯤ꯫ ꯑꯗꯨꯗꯒꯤ ꯑꯩꯅ ꯈꯥ ꯋꯥꯡ ꯀꯧꯔꯕꯁꯨ ꯃꯍꯥꯛ ꯂꯩꯇꯦ, ꯃꯍꯥꯛ ꯇꯥꯗꯤꯌꯦ ꯄꯥꯕ꯫ ꯀꯔꯤ ꯇꯧꯒꯗꯕꯅꯣ ꯑꯩꯕꯣ?" ꯇꯦꯝꯕ ꯁ꯭ꯋꯥꯏ ꯂꯥꯎꯏ꯫ ꯃꯍꯥꯛꯀꯤ ꯂꯋꯥꯏ ꯀꯣꯏꯔꯦꯜ ꯇꯛꯀꯤ ꯃꯁꯝ ꯑꯗꯨ ꯆꯞ ꯆꯞ ꯌꯨꯡꯏ꯫ ꯁꯥꯈꯤꯗ ꯑꯃꯨꯛ ꯌꯦꯡꯉꯤ꯫ ꯁꯥꯈꯤꯁꯨ ꯃꯍꯥꯛ ꯃꯈꯨꯠ ꯑꯗꯨ ꯀꯣꯟꯁꯤꯜꯂꯒ ꯈꯥ ꯋꯥꯡ ꯑꯗꯨ ꯂꯥꯛ ꯂꯥꯛꯇꯅ ꯀꯧꯏ, ꯃꯆꯥ ꯅꯤꯄꯥꯗꯨ ꯇꯥꯅꯕ ꯍꯥꯏꯗꯨꯅ꯫ ꯑꯗꯨꯕꯨ ꯐꯅ ꯀꯟꯅ ꯊꯤꯔꯕꯁꯨ ꯃꯆꯥꯅꯤꯄꯥ ꯕꯤꯁꯟ ꯑꯗꯨꯗꯤ ꯊꯤꯕ ꯐꯪꯂꯝꯗꯦ꯫ ꯀꯗꯥꯏꯋꯥꯏꯗꯕꯨ ꯂꯤꯁꯤꯔꯒ ꯂꯩꯈ꯭ꯔꯕꯅꯣ, ꯀꯔꯝꯕ ꯂꯥꯏꯅꯕꯨ ꯆꯦꯟꯈ꯭ꯔꯤꯕꯅꯣ ꯍꯥꯏꯗꯨꯅ ꯃꯈꯣꯏ ꯑꯅꯤꯗꯨ ꯈꯜꯂꯝꯃꯤ꯫ ꯁꯥꯈꯤꯅ, "ꯅꯤꯄꯥ, ꯑꯉꯥꯡ ꯑꯁꯤꯕꯨ ꯅꯨꯃꯤꯗꯥꯡꯒꯤ ꯃꯇꯝꯁꯨ ꯑꯣꯏꯁꯤꯜꯂꯛꯂꯦ꯫ ꯃꯁꯤ ꯃꯄꯨꯡ ꯐꯥꯅ ꯃꯝꯁꯤꯟꯈ꯭ꯔꯕꯗꯤ ꯂꯥꯏꯅ ꯆꯦꯟꯕ ꯑꯣꯏꯔꯕꯗꯤ ꯐꯪꯂꯔꯣꯏ ꯍꯥꯏꯕꯅꯤ꯫ ꯃꯝꯁꯤꯟꯈ꯭ꯔꯕ ꯃꯇꯝꯗꯗꯤ ꯂꯥꯏꯅ ꯆꯦꯜꯂꯕꯗꯤ ꯆꯤꯡ ꯃꯥꯟꯗ ꯑꯣꯏꯅ ꯄꯨꯏ ꯍꯥꯏꯅꯔꯤꯕꯅꯤ꯫ ꯃꯝꯗ꯭ꯔꯤ ꯐꯥꯎꯕꯗꯤ ꯌꯨꯝꯂꯛ ꯀꯩꯔꯛꯇ ꯂꯩ ꯂꯩꯗꯨꯅ ꯂꯣꯠꯂꯒ ꯂꯩ ꯍꯥꯏꯔꯤꯕꯅꯤ ꯂꯥꯏꯅ ꯆꯦꯜꯂꯕꯗꯤ꯫ ꯃꯍꯥꯛ ꯂꯥꯏꯅ ꯆꯦꯟꯕ ꯅꯠꯇ꯭ꯔꯗꯤ ꯀꯔꯝ ꯇꯧꯒꯗꯕꯅꯣ? ꯀꯅꯥꯅꯕꯨ ꯂꯥꯛꯂꯒ ꯐꯥꯈꯤꯒꯗꯣꯏꯅꯣ? ꯑꯩꯗꯤ ꯌꯥꯝꯅ ꯆꯤꯡꯅꯔꯤ꯫ ꯅꯪꯅ ꯍꯩꯇ꯭ꯔꯕꯁꯨ ꯑꯍꯩꯕ ꯑꯃꯥꯏꯕ ꯑꯃ ꯍꯧꯖꯤꯛ ꯀꯧꯔꯒ ꯌꯦꯡꯍꯟꯗꯕ ꯌꯥꯗꯕꯅꯤ꯫" ꯇꯦꯝꯕꯅꯗꯤ ꯌꯥꯅꯤꯡꯗ꯭ꯔꯤ꯫ ꯏꯖꯠ ꯁꯟꯃꯥꯟ ꯀꯌꯥꯁꯨ ꯃꯁꯥꯁꯤꯗ ꯍꯧꯖꯤꯛ ꯂꯩꯔꯕꯅꯤ꯫ ꯃꯌꯥꯝꯅ ꯍꯩꯊꯣꯏ ꯁꯤꯡꯊꯣꯏꯕ ꯑꯃꯥꯏꯕꯅꯤ ꯍꯥꯏꯗꯨꯅ ꯍꯥꯏꯅꯔꯤ꯫ ꯃꯔꯛ ꯑꯁꯤꯗ ꯃꯍꯥꯛꯅ ꯑꯃꯥꯏꯕ ꯑꯃ ꯅꯦꯛꯇꯨꯅ ꯃꯆꯥꯅꯤꯄꯥꯁꯤꯕꯨ ꯊꯤꯕꯒꯤ ꯈꯨꯠꯊꯥꯡꯗ ꯃꯇꯦꯡ ꯂꯧꯔꯨꯕ ꯇꯥꯔꯕꯅꯤ꯫ ꯃꯍꯥꯛꯀꯤ ꯏꯖꯠ ꯁꯟꯃꯥꯟ ꯄꯨꯝꯅꯃꯛ ꯇꯥꯔꯒꯅꯤ ꯍꯥꯏꯗꯨꯅ ꯇꯦꯝꯕꯅ, "ꯅꯨꯄꯤ, ꯑꯃꯨꯛꯇ ꯉꯥꯏꯈꯣ, ꯀꯩꯗꯧꯔꯒꯦ? ꯃꯍꯥꯛ ꯁꯣꯏꯗꯅ ꯂꯩꯔꯝꯒꯅꯤ꯫ ꯏꯈꯨꯠꯇ ꯃꯩ ꯑꯆꯪꯕ ꯄꯥꯏꯔꯒ ꯏꯪꯈꯣꯜꯒꯤ ꯁꯨꯊꯦꯛ ꯁꯨꯊꯦꯛ ꯈꯨꯗꯤꯡꯃꯛꯇ ꯆꯪ ꯆꯪꯗꯨꯅ ꯌꯦꯡꯁꯤ꯫ ꯂꯩꯔꯝꯒꯅꯤ꯫ ꯑꯃꯥꯏꯕ ꯀꯧꯕ, ꯑꯇꯣꯞꯄ ꯀꯧꯕ ꯍꯥꯏꯕꯗꯣ ꯃꯗꯨ ꯍꯥꯏꯔꯒꯅꯤ꯫ ꯑꯩꯅꯁꯨ ꯃꯥꯡꯗ ꯀꯧꯒꯦ ꯍꯥꯏꯗꯨꯅ ꯈꯜꯂꯝꯃꯤ꯫ ꯑꯗꯨꯕꯨ ꯑꯩꯅ ꯃꯨꯟꯅ ꯈꯟꯊꯔꯕ ꯃꯇꯨꯡꯗ, ꯑꯃꯥꯏꯕ ꯀꯧꯕ ꯍꯥꯏꯕꯁꯤ ꯃꯁꯤ ꯀꯩꯗꯧꯅꯨꯡꯗ ꯀꯧꯔꯣꯏꯗꯕꯅꯤ꯫ ꯁꯤꯟꯐꯝ ꯑꯁꯤ ꯀꯔꯤꯒꯨꯝꯕ ꯇꯣꯛꯈ꯭ꯔꯤꯕ ꯇꯥꯔꯕꯗꯤ ꯀꯧꯕꯁꯨ ꯌꯥꯏ, ꯅꯠꯇ꯭ꯔꯕꯗꯤ ꯍꯧꯖꯤꯛ ꯀꯧꯔꯣꯏꯗꯕꯅꯤ ꯍꯥꯏꯕꯁꯤ ꯑꯩꯅ ꯈꯜꯂꯕꯅꯤ꯫ ꯑꯁꯤ ꯅꯃꯥꯅ ꯆꯪꯉꯨ꯫ ꯊꯥꯎꯃꯩ ꯄꯨꯊꯣꯛ, ꯂꯥꯇꯦꯟ ꯊꯥꯎꯃꯩꯅꯆꯤꯡꯕꯗꯣ ꯃꯩ ꯐꯖꯅ ꯆꯨꯈꯠꯂꯨ꯫ ꯊꯥꯎꯁꯤ ꯃꯄꯨꯡ ꯐꯥꯅ ꯌꯥꯎꯔꯕꯅꯤ꯫ ꯑꯗꯨꯒ ꯑꯩꯈꯣꯏ ꯑꯍꯨꯝ ꯆꯥꯏꯊꯣꯛꯂꯒ ꯏꯪꯈꯣꯜꯒꯤ ꯁꯨꯊꯦꯛ ꯁꯨꯊꯦꯛ ꯈꯨꯗꯤꯡꯃꯛꯇ ꯊꯤꯁꯤ꯫ ꯃꯗꯨꯕꯨ ꯑꯉꯥꯡ ꯅꯨꯕꯤ ꯑꯗꯨꯕꯨ ꯃꯍꯥꯛꯄꯨ ꯁꯥꯟꯅꯔꯤꯕꯅꯤ ꯀꯥꯏꯗꯅ ꯑꯩꯈꯣꯏꯒꯤ ꯃꯅꯤꯡꯒꯤ ꯆꯨꯊꯦꯛ ꯑꯁꯣꯝꯗ ꯁꯥ ꯃꯔꯣꯏꯅ ꯍꯧꯔꯤꯕ ꯁꯣꯝꯗ ꯆꯣꯡꯕꯁꯤꯗ ꯆꯪꯂꯕ ꯖꯥꯠꯂꯥ? ꯃꯆꯤꯜ ꯑꯗꯨꯗ ꯍꯦꯛ ꯁꯣꯟꯕꯒ ꯃꯍꯥꯛ ꯆꯤꯡꯅꯕ ꯑꯃ ꯄꯣꯛꯇꯨꯅ ꯃꯩ ꯑꯗꯨꯒ ꯄꯨꯔꯝꯗꯕꯤꯗ ꯃꯍꯥꯛ ꯆꯦꯟꯁꯤꯟꯈ꯭ꯔꯦ ꯑꯃꯝꯕ ꯃꯔꯛ ꯑꯗꯨꯗ꯫ ꯑꯗꯨꯒ "ꯏꯄꯥꯒꯤ ꯏꯕꯨꯡꯉꯣ, ꯏꯄꯥꯒꯤ ꯏꯕꯨꯡꯉꯣ" ꯍꯥꯏꯗꯨꯅ ꯀꯧꯏ꯫ ꯑꯉꯥꯡ ꯃꯆꯥ ꯈꯣꯡꯁꯤ ꯁꯤꯕ ꯑꯃꯅ ꯇꯨꯛ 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 ꯍꯥꯏꯗꯨꯅ ꯆꯦꯟꯁꯤꯟꯈꯤꯕꯒꯤ ꯃꯈꯣꯜ ꯑꯃꯈꯛꯇꯤ ꯇꯦꯝꯕꯒꯤ ꯅꯥꯄꯗ ꯇꯥꯔꯛꯂꯝꯃꯤ꯫ "ꯏꯄꯥꯒꯤ ꯏꯕꯨꯡꯉꯣ!" ꯃꯆꯥꯅꯤꯄꯥ ꯑꯉꯥꯡꯗꯨꯁꯨ ꯈꯣꯡꯖꯤ ꯁꯤꯈꯤꯕꯅꯤ꯫ ꯑꯃꯝꯕ ꯂꯛ ꯑꯗꯨꯗ ꯆꯪꯁꯤꯜꯂꯤ꯫ ꯑꯗꯨꯕꯨ ꯃꯝꯁꯨꯛ ꯃꯝꯕ ꯅꯠꯇꯅ ꯀꯅꯥꯁꯨ ꯂꯩꯕ ꯎꯗꯦ꯫ "ꯏꯄꯥꯒꯤ ꯏꯕꯨꯡꯉꯣ! ꯏꯄꯥꯒꯤ ꯏꯕꯨꯡꯉꯣ!" ꯍꯥꯏꯗꯨꯅ ꯀꯧꯏ꯫ ꯏꯪꯈꯣꯜ ꯑꯗꯨꯒꯤ ꯀꯥꯆꯤꯜ ꯑꯗꯣꯝꯗꯒꯤ "ꯄꯥꯄꯥ! ꯄꯥꯄꯥ!" ꯍꯥꯏꯗꯨꯅ ꯀꯧꯏ꯫ ꯃꯔꯣꯜ ꯃꯔꯤ ꯏꯁꯨ ꯁꯨꯗꯅꯤ꯫ ꯃꯆꯥꯅꯤꯄꯥ ꯂꯩꯔꯦ ꯈꯟꯅ ꯃꯥ ꯃꯥꯔꯒ ꯆꯪꯉꯛꯄꯅꯤ꯫ ꯑꯗꯨꯕꯨ ꯀꯔꯤꯁꯨ ꯂꯩꯔꯝꯗꯦ꯫ ꯋꯥꯔꯛ ꯑꯗꯨꯗ ꯑꯣꯏꯅ ꯃꯈꯨꯠ ꯑꯗꯨꯅ ꯃꯁꯤꯟꯕ ꯑꯣꯏꯔꯝꯂꯤ꯫ ꯃꯁꯤꯗꯤ ꯁꯣꯏꯗ꯭ꯔꯦ꯫ ꯃꯍꯥꯛꯀꯤ ꯅꯨꯄꯤꯅ ꯉꯔꯥꯡ ꯅꯍꯥꯟꯗ ꯊꯦꯡꯅꯈꯤꯕ ꯂꯥꯏ ꯐꯠꯇꯕ ꯑꯃꯁꯨ ꯏꯪꯈꯣꯜꯒꯤ ꯆꯨꯊꯦꯛ ꯑꯁꯣꯝꯗ ꯆꯪꯉꯤ ꯍꯥꯏꯔꯤꯕꯗꯨ ꯃꯗꯨ ꯁꯣꯏꯗꯅ ꯑꯣꯏꯔꯝꯂꯒꯅꯤ ꯈꯟꯗꯨꯅ ꯃꯍꯥꯛ ꯑꯃꯨꯛ ꯆꯦꯟꯊꯣꯔꯛꯂꯝꯃꯤ꯫ ꯍꯥꯊꯨ ꯍꯥꯊꯨ ꯆꯦꯟꯊꯣꯔꯛꯄꯗ ꯃꯈꯣꯡꯗ ꯀꯔꯤꯒꯨꯝꯕ ꯑꯃ ꯂꯧꯁꯤꯟꯗꯨꯅ ꯂꯩꯃꯥꯏꯗ ꯎꯞꯁꯤꯜꯂꯒ ꯇꯥꯏ꯫ ꯃꯍꯥꯛꯀꯤ ꯌꯥꯃꯥꯡꯗꯣ ꯂꯩꯃꯥꯏꯗ ꯌꯩꯁꯤꯟꯕꯅꯤ꯫ ꯌꯥꯃꯥꯡ ꯑꯗꯨ ꯏꯅ ꯄꯨꯡꯂꯨꯞ ꯂꯨꯞꯂꯤ꯫ ꯃꯇꯝ ꯑꯁꯤꯗ ꯃꯍꯥꯛꯀꯤ ꯅꯨꯄꯤꯒ ꯃꯆꯥꯅꯨꯄꯤꯒ ꯑꯗꯨ ꯆꯦꯟꯁꯤꯜꯂꯛꯂꯝꯃꯤ꯫ ꯃꯈꯨꯠꯇ ꯃꯩ ꯄꯥꯏꯔꯒ ꯃꯄꯨꯔꯣꯏꯕꯅ ꯇꯨꯔꯒ ꯏꯈꯦꯡ ꯃꯌꯥ ꯑꯗꯨ ꯊꯣꯛꯑꯒ ꯂꯩꯔꯝꯕꯗꯨꯗ ꯃꯈꯣꯏ ꯀꯤꯕꯅ ꯂꯣꯏꯈ꯭ꯔꯦ꯫ "ꯀꯩꯗꯧꯔꯤꯕꯅꯣ ꯅꯪꯕꯣ? ꯃꯐꯝ ꯑꯁꯤꯗ ꯃꯩ ꯌꯥꯎꯗꯅ ꯀꯔꯤꯒꯤ ꯆꯪꯁꯤꯜꯂꯤꯕꯅꯣ?" ꯇꯦꯝꯕꯅ, "ꯃꯩ ꯑꯗꯣ ꯑꯁ꯭ꯋꯥꯏꯗ ꯄꯨꯁꯤꯜꯂꯒ ꯑꯃꯨꯛꯇ ꯌꯦꯡꯉꯨ꯫ ꯑꯁ꯭ꯋꯥꯏꯗ ꯑꯉꯥꯡꯒꯤ ꯃꯈꯣꯜ ꯇꯥꯏꯅꯦ꯫" ꯃꯈꯣꯏꯅ ꯆꯪꯁꯤꯜꯂꯒ ꯌꯦꯡꯕ ꯀꯥꯟꯗꯗꯤ ꯃꯆꯥꯅꯤꯄꯥ ꯄꯤꯁꯛꯇꯣ ꯋꯥꯒꯤ ꯋꯥꯔꯛ ꯆꯒ꯭ꯔꯨꯡꯅꯕ ꯃꯔꯛ ꯑꯗꯨꯗ ꯃꯁꯥꯗꯣ ꯆꯞꯄꯒ ꯋꯥꯔꯛ ꯑꯗꯨꯗ ꯃꯁꯤ ꯂꯦꯡꯕ ꯌꯥꯗꯈꯩ ꯆꯞꯄꯒ ꯂꯩꯔꯝꯃꯤ꯫ ꯑꯉꯥꯡ ꯑꯗꯣ ꯃꯩꯒꯤ ꯃꯩꯉꯥꯜ ꯎꯕꯗ, ꯃꯃꯥꯒꯤ ꯃꯁꯛ ꯎꯕꯗ ꯉꯔꯦꯡ ꯉꯔꯦꯡ ꯍꯥꯏꯗꯨꯅ ꯀꯞꯂꯝꯃꯤ꯫ ꯇꯁꯦꯡꯅ ꯍꯥꯏꯔꯕꯗ ꯃꯆꯥꯅꯤꯄꯥꯁꯤ, ꯑꯉꯥꯡ ꯃꯆꯥ ꯑꯁꯤ ꯑꯄꯣꯟꯅꯕ ꯑꯃ ꯄꯨꯗꯨꯅ ꯂꯥꯏꯅ ꯆꯦꯜꯂꯤꯕꯅꯤ꯫ ꯋꯥꯔꯛ ꯋꯥꯈꯣꯡꯁꯤꯗ ꯃꯝꯁꯤꯜꯂꯛꯄ ꯃꯇꯝ ꯑꯁꯤꯗ ꯑꯁꯨꯝ ꯇꯧꯅ ꯃꯩ ꯑꯁꯦꯡꯕꯗꯨ ꯑꯣꯛꯊꯣꯛꯂꯒ ꯃꯆꯥꯅꯤꯄꯥꯗꯨ ꯄꯨꯁꯤꯜꯂꯛꯂꯝꯃꯤ꯫ ꯃꯗꯨꯕꯨ ꯃꯁꯤꯒꯤ ꯊꯣꯏꯅ ꯇꯦꯝꯕꯗꯤ ꯋꯥꯈꯜꯗ ꯆꯪꯕꯗꯤ ꯉꯁꯥꯏ ꯃꯈꯣꯏꯒꯤ ꯑꯣꯏꯅ ꯗꯈꯤꯅꯥ ꯐꯪꯂꯛꯈꯤꯕ ꯂꯨꯄꯥ 20,000 ꯑꯃꯗꯤ ꯁꯅꯥꯒꯤ ꯆꯩꯁꯨ ꯑꯗꯨꯗꯕꯨ ꯌꯦꯡꯗꯨꯅ ꯂꯩꯔꯤ꯫ ꯁꯈꯤꯅ ꯃꯆꯥꯅꯤꯄꯥ ꯑꯁꯤꯕꯨ ꯊꯑꯣꯏꯗꯦ ꯍꯥꯏꯗꯨꯅ ꯃꯄꯨꯔꯣꯏꯕꯗ ꯍꯟꯖꯤꯟ ꯍꯟꯖꯤꯟ ꯉꯥꯡꯉꯝꯃꯤ꯫ ꯑꯗꯨꯕꯨ ꯃꯄꯨꯔꯣꯏꯕꯁꯤꯅ, "ꯏꯄꯤ, ꯍꯧꯖꯤꯛꯇꯤ ꯑꯉꯥꯡꯁꯨ ꯐꯪꯂꯕꯁꯤꯗꯤ ꯀꯔꯤꯒꯤꯅꯣ ꯅꯍꯥꯛꯅ ꯑꯗꯨꯛ ꯃꯤꯄꯥꯏꯔꯤꯕꯗꯨꯕꯣ? ꯀꯔꯤꯁꯨ ꯇꯧꯔꯣꯏꯁꯤ꯫ ꯃꯇꯨꯡꯗꯗꯤ ꯑꯉꯥꯡ ꯑꯅꯤꯁꯤ ꯌꯨꯝꯗꯒꯤ ꯍꯦꯟꯗꯣꯛꯇꯅꯕꯒꯤꯗꯃꯛꯇ ꯏꯃꯨꯡꯗ ꯁꯣ ꯂꯣꯜꯂꯒ ꯊꯝꯂꯝꯒꯗꯕꯅꯤ꯫ ꯃꯗꯨꯅ ꯈ꯭ꯋꯥꯏꯗꯒꯤ ꯑꯐꯕ ꯑꯃ ꯑꯣꯏꯔꯒꯅꯤ꯫" ꯃꯆꯥꯅꯨꯄꯤ ꯇꯥꯊꯣꯠꯂꯩꯅ, "ꯄꯥꯕ, ꯑꯩ ꯏꯃꯨꯡꯗ ꯂꯩꯕ ꯉꯝꯂꯣꯏ꯫ ꯑꯩ ꯏꯃꯨꯡꯗ ꯌꯥꯝꯅ ꯀꯤꯖꯩꯌꯦ ꯄꯥꯕ꯫ ꯑꯗꯨꯝꯅꯗꯤ ꯇꯧꯕꯤꯒꯅꯨ꯫" ꯁꯥꯈꯤꯅ, "ꯏꯃꯥꯒꯤ ꯏꯕꯦꯝꯃ, ꯅꯪꯕꯨ ꯑꯃꯨꯛꯇ ꯇꯞꯊꯧ ꯀꯩꯗꯧꯒꯦ? ꯅꯄꯥꯅ ꯁꯥꯎꯗꯨꯅ ꯄꯨꯡꯍꯥꯏꯗ ꯍꯥꯏꯔꯤꯕꯅꯤ꯫ ꯑꯗꯨꯝꯅ ꯇꯧꯕ ꯌꯥꯕ꯭ꯔꯅꯦ ꯏꯆꯥꯕꯣ?" ꯇꯦꯝꯕꯅ, "ꯅꯨꯄꯤ, ꯍꯌꯦꯡꯁꯨ 30,000ꯃꯨꯛꯇꯤ ꯑꯗꯨꯃꯛ ꯐꯛꯂꯒꯅꯤꯗꯅ꯫ ꯍꯌꯦꯡꯒꯤꯁꯤꯅꯤ, ꯉꯔꯥꯡꯒꯤꯗꯨꯕꯨ ꯁꯅꯥꯇꯣꯝꯕꯤ ꯍꯥꯏꯕ ꯅꯠꯇ꯭ꯔꯅꯦ? ꯄꯠꯌꯥ ꯈꯨꯟꯒꯤ꯫ ꯃꯗꯨꯃꯁꯨ ꯁꯣꯏꯗ꯭ꯔꯕꯅꯤ, ꯂꯨꯄꯥ 30,000ꯃꯨꯛꯇꯤ ꯐꯨꯛꯄ꯫ ꯃꯗꯨꯗꯒꯤ ꯍꯦꯟꯅ ꯂꯨꯄꯥ 40,000ꯃꯨꯛ ꯍꯥꯏꯖꯤꯟꯁꯤꯔꯥ ꯍꯥꯏꯗꯅ ꯈꯜꯂꯤꯕꯅꯤ꯫" ꯑꯁꯨꯝꯅ ꯃꯈꯣꯏ ꯋꯥꯔꯤ ꯇꯧꯔꯤꯉꯩꯗ ꯃꯈꯣꯏꯒꯤ ꯌꯦꯅꯈꯥ ꯑꯗꯣꯝꯗ ꯉꯁꯥꯏ ꯃꯆꯥꯅꯤꯄꯥꯒꯤ ꯈꯣꯡꯖꯤ ꯁꯤꯕꯒꯤ ꯃꯈꯣꯜ ꯇꯥꯈꯤꯕꯗꯨ ꯋꯥꯔꯛ ꯋꯥꯈꯣꯡ ꯑꯗꯣꯝꯗ ꯑꯗꯨꯒꯤ ꯃꯈꯣꯜ ꯑꯣꯏ꯫ ꯌꯦꯅꯈꯥꯗꯨꯗ ꯇꯨꯛ ꯇꯨꯛ ꯆꯦꯟꯕꯒꯤ, ꯈꯣꯡꯖꯤ ꯁꯤꯅ ꯆꯦꯟꯕꯒꯤ ꯃꯈꯣꯜ ꯑꯃ ꯇꯥꯔꯛꯂꯝꯃꯤ꯫ ꯁꯈꯤꯗꯤ ꯃꯗꯨ ꯇꯥꯔꯨꯕꯗ ꯇꯨ ꯈꯪꯁꯤꯡ ꯁꯨꯡꯈ꯭ꯔꯦ꯫ ꯇꯦꯝꯕꯗꯤ ꯃꯗꯨꯕꯨ ꯊꯑꯣꯏꯗꯕꯤ ꯃꯍꯥꯛ ꯗꯈꯤꯅꯥꯗꯨꯒꯤ ꯃꯔꯝꯗ ꯑꯗꯨꯝ ꯋꯥꯗꯨ ꯃꯈꯥ ꯁꯝꯊꯔꯒ ꯉꯥꯡꯉꯤ꯫ ꯁꯅꯥꯒꯤ ꯆꯩꯁꯨ ꯑꯗꯨ ꯃꯈꯨꯠ ꯑꯗꯨꯅ ꯑꯍꯨꯝꯂꯛ ꯅꯥꯟ ꯅꯥꯟꯗꯨꯅ ꯁꯅꯥ ꯃꯆꯨ ꯊꯥꯒꯠꯂꯛꯂꯤꯕꯗꯨ ꯌꯦꯡꯂꯒ ꯃꯥꯏꯊꯣꯡ ꯑꯗꯨꯗ ꯃꯣꯟ ꯃꯤꯅꯣꯛ ꯑꯃꯁꯨ ꯇꯝꯃꯤ ꯇꯦꯝꯕꯗꯣ꯫ ꯁꯥꯈꯤꯗꯤ ꯃꯄꯨꯔꯣꯏꯕꯁꯤ ꯌꯥꯝꯅ ꯁꯥꯎꯅꯤꯡꯂꯝꯃꯤ꯫ ꯉꯁꯤꯒꯤ ꯅꯨꯃꯤꯠ ꯑꯁꯤꯗ ꯅꯨꯃꯤꯗꯥꯡꯒꯤ ꯃꯇꯝꯗꯤ ꯃꯄꯨꯡ ꯐꯥꯅ ꯑꯣꯏꯁꯤꯟꯈ꯭ꯔꯕꯅꯤ꯫ ꯃꯈꯣꯏꯒꯤ ꯌꯨꯝ ꯑꯁꯤꯒꯤ ꯑꯀꯣꯏꯕꯗ ꯀꯔꯤꯒꯨꯝꯕ ꯁꯥꯃꯤꯜ ꯑꯃꯅꯗꯤ ꯇꯠꯇꯅ ꯃꯈꯣꯏꯒꯤ ꯌꯨꯝ ꯑꯁꯤꯗ ꯄꯤꯔꯤꯕꯅꯤ꯫ ꯃꯈꯣꯏꯅ ꯈꯪꯖꯗꯕꯒꯤ ꯋꯥꯅꯤ꯫ ꯑꯃꯥꯏꯕ ꯁꯥꯔꯨ ꯑꯇꯦꯝꯕ ꯃꯥꯒꯤ ꯄꯨꯟꯁꯤ ꯈꯣꯡꯊꯥꯡ ꯑꯁꯤ ꯁꯣꯏꯕꯗꯤ ꯍꯧꯈ꯭ꯔꯕꯅꯤ꯫